ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯏꯆꯥ ꯂꯥꯏꯁꯪ ꯍꯥꯏꯔꯤꯕ ꯋꯥꯔꯤ ꯑꯗꯨꯒꯤ 19 ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯂꯥꯏꯁꯪꯗꯣ ꯃꯄꯥꯜꯗ ꯄꯔꯞ ꯊꯣꯔꯛꯂꯤ꯫ ꯑꯗꯨꯗꯨꯒ ꯕꯣꯒꯦꯜꯅ ꯅꯣꯡꯉꯥꯜꯂꯒ ꯀꯔꯤ ꯃꯅꯨꯡꯗ ꯂꯩꯕꯒꯦ ꯍꯥꯏꯕꯗꯨ ꯌꯦꯡꯒꯦ ꯍꯥꯏꯗꯨꯅ ꯍꯥꯏꯅꯈꯤꯕ ꯄꯨꯈ꯭ꯔꯤ ꯑꯗꯨꯗ ꯂꯥꯏꯁꯪꯗꯣ ꯄꯔꯞ ꯂꯥꯛꯂꯤ꯫ ꯑꯁꯨꯝꯅ ꯂꯥꯛꯂꯒ ꯄꯨꯈ꯭ꯔꯤ ꯑꯗꯨꯒꯤ ꯊꯣꯡꯒ꯭ꯔꯥ ꯑꯗꯨꯗ ꯇꯞꯅ ꯀꯨꯝꯊꯔꯛꯂꯤ꯫ ꯍꯥꯟꯅꯗꯤ ꯄꯨꯈ꯭ꯔꯤ ꯑꯗꯨꯒꯤ ꯊꯣꯡꯒ꯭ꯔꯥ ꯁꯥꯔꯝꯗꯦ꯫ ꯍꯧꯖꯤꯛꯇꯤ ꯄꯨꯈ꯭ꯔꯤ ꯑꯗꯨꯒꯤ ꯊꯣꯡꯒ꯭ꯔꯥ ꯁꯥꯔꯤ꯫ ꯊꯣꯡꯒ꯭ꯔꯥ ꯑꯗꯨꯗ ꯀꯨꯝꯊꯔꯛꯂꯒ ꯊꯣꯡꯒ꯭ꯔꯥ ꯑꯗꯨꯒꯤ ꯑꯁꯣꯝ ꯊꯪꯕ ꯃꯇꯣꯟ ꯑꯗꯨꯗ ꯂꯦꯞꯂꯒ ꯄꯨꯈ꯭ꯔꯤ ꯑꯗꯨꯗ ꯌꯥꯝꯅ ꯃꯨꯟꯅ ꯌꯦꯡꯉꯤ꯫ ꯑꯗꯨꯒ ꯃꯆꯤꯟꯗ ꯀꯔꯤꯅꯣ ꯈꯔꯁꯨ ꯃꯨꯔꯨꯝ ꯁꯣꯜꯂꯤ꯫ ꯑꯗꯨꯝꯅ ꯇꯧꯔꯝꯂꯒ ꯂꯥꯏꯁꯪꯗꯣ ꯏꯁꯤꯡ ꯑꯗꯨꯗ ꯆꯣꯡꯊꯔꯛꯏ꯫ ꯌꯥꯝꯅ ꯉꯛꯂꯤꯕ ꯑꯃꯅ ꯂꯥꯏꯁꯪꯒꯤ ꯃꯍꯥꯛꯀꯤ ꯃꯈꯣꯡ ꯑꯗꯨꯒꯤ ꯈꯣꯡꯖꯦꯡ ꯐꯥꯎꯕꯗꯃꯛ ꯏꯁꯤꯡ ꯑꯗꯨꯅ ꯂꯨꯔꯤ꯫ ꯃꯁꯤꯗꯒꯤꯗꯤ ꯂꯥꯏꯁꯪꯗꯣ ꯏꯁꯤꯡ ꯑꯗꯨꯒꯤ ꯃꯊꯛꯇ ꯀꯣꯏꯆꯠ ꯆꯠꯇꯨꯅ ꯖꯒꯣꯏ ꯁꯥꯔꯗꯨꯅ ꯃꯍꯥꯛ ꯊꯦꯛꯅ ꯖꯒꯣꯏ ꯁꯥꯔꯛꯂꯤ꯫ ꯄꯨꯈ꯭ꯔꯤ ꯑꯗꯨꯒꯤ ꯖꯒꯣꯏ ꯑꯗꯨꯗ ꯃꯍꯥꯛ ꯖꯒꯥ ꯈꯨꯗꯤꯡꯃꯛ ꯆꯠꯇꯨꯅ ꯖꯒꯣꯏ ꯑꯗꯨꯗ ꯀꯣꯏꯆꯠ ꯆꯠꯇꯨꯅ ꯖꯒꯣꯏ ꯁꯥꯔꯤ꯫ ꯑꯗꯨꯝꯅ ꯉꯥꯏꯍꯥꯛ ꯇꯧꯔꯕ ꯃꯇꯨꯡꯗ ꯃꯍꯥꯛ ꯏꯁꯤꯡ ꯑꯗꯨꯒꯤ ꯖꯒꯥ ꯑꯃꯗ ꯑꯃꯨꯛ ꯆꯣꯡꯊꯕꯗꯒꯤ ꯂꯥꯏꯁꯪꯗꯣ ꯏꯁꯤꯡ ꯃꯅꯨꯡꯗ ꯂꯨꯞꯈ꯭ꯔꯤ꯫ ꯃꯗꯨꯒꯤ ꯃꯇꯨꯡ ꯊꯣꯡꯒ꯭ꯔꯥ ꯂꯩꯔꯤꯕ ꯑꯗꯣꯝꯗ ꯐꯥꯎꯒꯠꯂꯛꯂꯤ꯫ ꯄꯨꯈ꯭ꯔꯤ ꯑꯗꯨꯗꯒꯤ ꯃꯍꯥꯛ ꯀꯥꯈꯠꯂꯛꯂꯤ꯫ ꯃꯍꯥꯛꯀꯤ ꯃꯈꯨꯠꯅ ꯎꯅ ꯁꯥꯕ ꯎꯀꯪꯒꯤ ꯃꯤꯇꯝ ꯑꯃ, ꯃꯉꯛ ꯌꯥꯎꯗꯕ ꯎꯇꯪꯒꯤ ꯃꯤꯀꯪ ꯑꯃ ꯃꯈꯨꯠꯅ ꯄꯥꯏꯗꯨꯅ ꯀꯥꯈꯠꯂꯛꯂꯤꯕꯅꯤ꯫ ꯑꯗꯨꯝꯅ ꯂꯥꯏꯁꯪꯅ ꯎꯅ ꯁꯥꯕ ꯃꯤꯇꯝ ꯑꯃ, ꯃꯉꯛ ꯌꯥꯎꯗꯕ ꯑꯃ ꯃꯈꯨꯠꯅ ꯄꯥꯏꯔꯒ ꯏꯁꯤꯡꯗꯒꯤ ꯍꯦꯛ ꯐꯥꯎꯒꯠꯂꯛꯄꯒ ꯂꯥꯏꯁꯪꯒꯤ ꯃꯄꯥ ꯕꯣꯒꯦꯜꯅ ꯂꯥꯏꯁꯪꯕꯨ ꯀꯟꯅ ꯀꯧꯔꯛꯏ꯫ ꯑꯗꯨꯝꯅ ꯂꯥꯏꯁꯪꯅ ꯇꯧꯔꯤꯕ ꯊꯕꯛ ꯑꯗꯨꯗ ꯕꯣꯒꯦꯜꯅ ꯌꯦꯠꯁꯤꯜꯂꯛꯄ ꯑꯗꯨꯗ ꯂꯥꯏꯁꯪꯗꯣ ꯃꯃꯤꯠ ꯀꯥꯕ ꯃꯈꯩ ꯕꯣꯒꯦꯜꯒꯤ ꯂꯩꯔꯤꯕ ꯑꯗꯣꯝꯗ ꯌꯦꯡꯉꯤ꯫ ꯑꯗꯨꯒ ꯃꯍꯥꯛꯅ ꯄꯥꯏꯗꯨꯅ ꯄꯨꯈꯠꯂꯛꯂꯤꯕ ꯎꯅ ꯁꯥꯕ ꯃꯤꯇꯝ ꯃꯉꯛ ꯌꯥꯎꯗꯕꯗꯣ ꯏꯁꯤꯡꯗ ꯑꯃꯨꯛ ꯊꯥꯗꯈ꯭ꯔꯤ꯫ ꯃꯁꯤꯗꯒꯤꯗꯤ ꯕꯣꯒꯦꯜꯅ ꯃꯆꯥꯅꯨꯄꯤꯕꯨ ꯀꯧꯔꯗꯨꯅ ꯀꯣꯏꯊꯤ ꯊꯤꯔꯛꯄ ꯑꯃꯗꯤ ꯆꯅꯨꯅꯁꯨ ꯃꯆꯥꯅꯨꯄꯤꯗꯣ ꯀꯧꯔꯗꯨꯅ ꯊꯤꯔꯛꯄꯗꯨꯗ ꯂꯥꯏꯁꯪꯗꯣ ꯀꯃꯥꯏꯅ ꯇꯧꯒꯗꯕꯅꯣ ꯍꯥꯏꯕ ꯈꯪꯗ꯭ꯔꯤ꯫ ꯃꯁꯥꯗꯣ ꯍꯧꯖꯤꯛ ꯄꯨꯡꯆꯣꯠ ꯆꯣꯠꯂꯤꯕꯅꯤ꯫ ꯃꯁꯤꯗꯒꯤꯗꯤ ꯊꯣꯡꯒ꯭ꯔꯥ ꯑꯗꯨꯗ ꯐꯝꯂꯒ ꯃꯈꯣꯡ ꯑꯗꯣ ꯁꯦꯡꯅ ꯍꯥꯝꯇꯣꯛꯂꯤ꯫ ꯃꯈꯣꯡ ꯃꯈꯨꯠ ꯁꯦꯡꯅ ꯍꯥꯝꯇꯣꯛꯂꯕ ꯃꯇꯨꯡꯗ ꯇꯨꯃꯤꯟꯅ ꯀꯥꯔꯛꯂꯤ꯫ ꯕꯣꯒꯦꯜ ꯑꯃꯗꯤ ꯆꯅꯨꯅ ꯌꯨꯝ ꯑꯗꯨꯒꯤ ꯃꯅꯤꯡꯂꯣꯝꯗꯒ ꯂꯩꯈ꯭ꯔꯕ ꯖꯥꯠꯂꯥ ꯍꯥꯏꯗꯨꯅ ꯊꯤꯕ ꯆꯠꯂꯤꯉꯩ ꯂꯥꯏꯁꯪꯗꯣ ꯄꯔꯞ ꯏꯃꯨꯡꯗ ꯆꯪꯉꯛꯂꯤ꯫ ꯑꯗꯨꯒ ꯃꯍꯥꯛꯀꯤ ꯃꯐꯤ ꯃꯔꯣꯟ ꯄꯨꯝꯅꯃꯛ ꯂꯣꯏꯅꯃꯛ ꯍꯣꯡꯗꯣꯛꯂꯒ ꯀꯥꯡꯈꯗ ꯂꯪꯁꯤꯟꯈꯤ꯫ ꯃꯁꯤꯒꯤ ꯃꯇꯨꯡ ꯂꯥꯏꯁꯪꯗꯣ ꯐꯃꯨꯡꯗ ꯀꯥꯈꯠꯇꯨꯅ ꯇꯨꯃꯤꯟꯅ ꯇꯨꯝꯂꯤ꯫ ꯕꯣꯒꯦꯜ ꯑꯃꯗꯤ ꯆꯅꯨ ꯊꯤꯕ ꯌꯥꯕ ꯊꯤꯔꯤ, ꯁꯨꯐꯪ ꯐꯪꯗꯦ꯫ ꯃꯁꯤꯗꯒꯤꯗꯤ ꯕꯣꯒꯦꯜꯅ ꯁꯨꯃꯥꯡꯂꯣꯝꯗ ꯑꯃꯨꯛ ꯂꯥꯛꯇꯨꯅ ꯂꯥꯏꯁꯪꯕꯨ ꯀꯧꯔꯛꯄꯗ ꯂꯥꯏꯁꯪꯅ ꯐꯃꯨꯡꯗꯒꯤ "ꯑꯩ ꯁꯤꯗ ꯂꯩꯌꯦ" ꯍꯥꯏꯗꯨꯅ ꯈꯨꯝꯃꯤ꯫ ꯃꯇꯝ ꯑꯗꯨꯗ ꯕꯣꯒꯦꯜ ꯑꯃꯗꯤ ꯆꯅꯨ ꯄꯨꯡꯉꯛ-ꯉꯛꯅ ꯌꯦꯡꯅꯩ꯫ ꯏꯃꯨꯡꯗꯗꯤ ꯂꯩꯍꯧꯗ꯭ꯔꯕꯗꯥꯏꯅꯦ ꯍꯥꯏꯗꯨꯅ ꯃꯈꯣꯏ ꯏꯃꯨꯡꯗ ꯄꯔꯞ ꯆꯪꯉꯛꯄꯗ ꯂꯥꯏꯁꯪꯗꯣ ꯉꯁꯥꯏꯗꯒꯤ ꯇꯨꯝꯂꯨꯕ ꯃꯥꯟꯅꯅꯕ ꯍꯥꯏꯗꯨꯅ ꯃꯃꯤꯠ ꯃꯅꯥꯒꯗꯣ ꯎꯏꯔꯨꯝ "ꯀꯩꯗꯧꯔꯒꯦ ꯏꯃꯥ" ꯍꯥꯏꯗꯨꯅ ꯍꯪꯂꯛꯏ꯫ ꯆꯅꯨꯗꯤ ꯇꯧꯔꯤꯕ ꯑꯁꯤꯗ ꯄꯨꯡꯉꯛ-ꯉꯛꯂꯤ꯫ ꯕꯣꯒꯦꯜꯁꯨ ꯉꯛꯂꯤ꯫ ꯀꯔꯝꯅꯗꯤ ꯉꯛꯂꯣꯏ? ꯃꯈꯣꯏꯅ ꯍꯧꯒꯠꯂꯛꯄꯗ ꯂꯩꯍꯧꯗꯕ ꯃꯈꯣꯏꯒꯤ ꯃꯆꯥ ꯂꯥꯏꯁꯪꯅ ꯐꯃꯨꯡꯗꯒꯤ ꯇꯨꯝꯕ ꯍꯧꯒꯠꯂꯛꯄ ꯑꯁꯤꯗ꯫ ꯃꯇꯝ ꯑꯗꯨꯗ ꯕꯣꯒꯦꯜꯅ "ꯍꯩ, ꯅꯪꯕꯨ ꯉꯁꯥꯏꯗꯤ ꯑꯩꯈꯣꯏꯅ ꯍꯧꯒꯠꯂꯛꯄꯗ ꯂꯩꯍꯧꯗꯕꯗꯥꯏꯅꯦ? ꯅꯪꯒꯤ ꯏꯃꯥꯒ ꯑꯩꯒ ꯍꯧꯒꯠꯂꯛꯄꯗ ꯅꯪꯁꯦ ꯂꯩꯔꯝꯗꯕꯗꯒꯤ ꯑꯩꯈꯣই ꯊꯤꯔꯨꯔꯤꯕꯅꯤꯅꯦ." ꯂꯥꯏꯁꯪꯗꯣ ꯊꯋꯥꯏ ꯁꯥꯗꯅ "ꯑꯩꯗꯤ ꯉꯁꯥꯏꯈꯩ ꯁꯤꯗ ꯐꯩꯖꯨꯞ ꯈꯨꯞꯆꯜꯂꯒ ꯇꯨꯝꯃꯒ ꯂꯩꯔꯤꯁꯤꯕꯨ" ꯑꯁꯨꯝꯅ ꯍꯥꯏꯔꯝꯂꯒ ꯂꯥꯏꯁꯪ ꯑꯃꯨꯛ ꯍꯟꯅ ꯐꯩꯖꯨꯞ ꯆꯤꯡꯈꯠꯇꯨꯅ ꯇꯨꯝꯈꯤ꯫ ꯃꯇꯝ ꯑꯗꯨꯗ ꯆꯅꯨꯅ "ꯍꯩꯃꯥ, ꯃꯥꯗꯤ ꯈꯨꯌꯥ ꯑꯣꯏꯔꯞꯅ ꯐꯩꯖꯨꯞ ꯃꯔꯛꯇ ꯇꯥꯁꯜꯂꯒ ꯇꯨꯝꯂꯨꯔꯤ ꯃꯥꯜꯂꯦꯅꯦ." ꯕꯣꯒꯦꯜꯅ "ꯃꯗꯨ ꯑꯣꯏꯔꯣꯏꯗ. ꯑꯩꯅ ꯐꯩꯖꯨꯞꯀꯁꯤ ꯍꯥꯏꯗꯣꯛꯇꯅ ꯀꯣꯏꯍꯥꯏ ꯍꯥꯏꯗꯣꯛꯑꯒ ꯊꯤꯔꯝꯂꯕꯅꯤ, ꯐꯪꯗ꯭ꯔꯕꯅꯤ. ꯃꯥꯒꯤꯁꯤ ꯀꯗꯥꯏꯗꯅꯣꯃ ꯆꯠꯂꯨꯔꯒ ꯑꯃꯨꯛ ꯍꯟꯖꯤꯜꯂꯛꯄ ꯃꯥꯜꯂꯤ. ꯀꯅꯥꯒꯨꯝꯕ ꯑꯃ ꯏꯃꯨꯡꯗ ꯐꯤ ꯄꯨꯡꯆꯣꯠ ꯆꯣꯠꯂꯒ ꯆꯪꯈꯤꯕꯒꯤ ꯈꯣꯡꯒꯨꯟ ꯃꯃꯤ ꯅꯠꯇ꯭ꯔꯅꯦ ꯑꯩꯈꯣꯏꯅ ꯏꯃꯨꯡ ꯆꯪꯉꯛꯄꯗ ꯇꯥꯍꯧꯔꯤꯕ, ꯃꯥꯡꯒꯣꯜꯗꯒꯤꯅ ꯏꯃꯨꯡ ꯐꯥꯎꯕ ꯇꯥꯍꯧꯔꯤꯕꯗꯨꯕꯨ? ꯑꯗꯨꯒ ꯑꯩꯈꯣꯏꯒꯤ ꯀꯥ ꯑꯁꯤꯗꯁꯨ ꯏꯁꯤꯡ ꯆꯣꯠꯂꯝꯕꯒꯤ ꯃꯃꯤ ꯃꯌꯥꯝ ꯇꯥꯔꯤꯕꯁꯤꯗꯤ? ꯁꯤꯗ ꯇꯥꯔꯤꯕ ꯏꯁꯤꯡꯒꯤ ꯃꯃꯤꯁꯤꯡꯁꯤ ꯍꯧꯖꯤꯛ ꯏꯁꯤꯡ ꯇꯥꯈꯤꯕꯒꯤꯅꯤ. ꯂꯥꯏꯁꯪꯁꯦ ꯀꯩꯅꯣꯝꯃ ꯇꯧꯕ ꯃꯥꯜꯂꯤ. ꯃꯥ ꯄꯨꯈ꯭ꯔꯤꯗꯒ ꯂꯨꯞꯄꯨꯔꯕ ꯖꯥꯠꯂꯥ? ꯐꯔꯦ.
tummanaba tawrasi angaangsu phanglabani na hayeng makhaydi angaanga lamba phangdanaba so lolaga tumbra natragana ponasi khara wangkhana panbra ma tawdaba yararoi adumna hairakpada laisangna mamit ado tapna pangthorei pangthorok libase phajuk manungdanina bogel amadi stanuna ubanati aduga laisangna mamit ado I kaba makhai bogel la riba dom jingak laga mahakna maya higatuna nang aduma torobadi nangak thadat khangu haiduna uruburu solaga tumkhri mashamna tawduna numirang adu mahau khrabada mathangi nongalakle nongalak imungi kumnom punamak chanuna hugatuna honarakli bogel su ayuk anta hugatuna pukri adugi manungda kari leibagi haibato yengi khanduna mahaksu sem saribani chanuna wasit wairam asum tawrakwa matamda makhoigi yumgi yana khada karino khangdaba moyop ama leiramli mado phi amana mayom yom sillibani karino haiduna hangtoklagi yenglubada ihingna hing tairaba phi machit khara oidun leirami karino sibo haiduna mahangni yengli kanagi phino haiduna mado laisangi ni haiba khangakli chanuna khangakli laisang se aikhoina khanghandabida migi sa nga punamak chathuluraga setna charuraga magi I teiba furit phiron singadu yomsallaga swaida huntukli male khaladuna chanuna madubu mi khnuraktingaida mai thadokri somdana kamdauri bogel pukri aduda matomta chongthaduna lupado kiraduna makhoi ge leikai yumthangnaba makhoi khara kauri aduga pukri manungda batil lama tasankhre amukta thige tawani aina lukhiba tamda phaukolaktrabadi na khoi su khara chongthara u haigedana natragana aigi khwang si thori ma kirgana khoi yangebra ama tawraga tawse pukri asida lupado ai ke hainadan tawbani adum hairakpada hera adugi boy khoi sangese aigo siang tv gese haiduna makhoina kumtharaka matamda bogelna yani ai dum kumjage asum na hairaga pukri adu kumtharakli yumlakta leba pukri haibasi maktabu panglu marunati lurabada khwangdagi thajin phawbudi maruni adumain tawdana bogel hoigi su matam ko nong taraktabara maram moraga pukri gi ising asi su hingol sambal gi ising sainaba khotpa mayam adum sizin nabanina pianma thele madi yam luram gudra khalubani atubu khwangdagi khara kakhalap thajin phawbudi jawri asumna tawduna kumtharaktuna makhongna maradona asum thirakpada karino khangdaba posak amana bogel gi makhong aduda trap phajinki mado kanagumba miyuiba amana mokhogi makut aduna kanna khongjing aduda phajallaga chingsallaga thamkhibagi mawongni bogel phugatpa ngamdri lekho manung aduda magi makhong aduda kut amana kanna pasallaga lebak manungda sum chingtharakpagi mawongda khangching chingtharakpuda bogelna aigi khongda karino ma yasalle aduga lebak wakhala sum chingthare kara laye ai bumta kankhlu ai bumta chingkhalu haiduna laurakpadi gi mayam changduna mahakku chingkhatnaba honari adubu mayam changtuna chingkhatnaba honari photo ngamdri kaino tawriba sidi mawong amani haiduna mayam chapung chongtharai aduga bogel gi makhong maya da kai leibagi haiduna makhoi gi makhong na su maduna thirei adama torokpadi gi bogel gi makhong da pharambada khangtha thadorokpadi gi bogel amati pukri da leiriba sing ai thadore mayam chengkhalu haiduna burung chengkhanari msidagi pukri adu gi koibada makhoi loina mak lepaga leiri bogel na mage makhong da jengrubada kanagino khangdaba khutki khusagi maramsing mahagi khongjing aduda musinmuna khamdeklaga taraga lerami madu ubata mayam amukke hena kinari ai dinga har pukri asida numi chap jungbadaga si itomtaga chalaga irujari ponine hujikada buki selaine adumna amana amaga hainaringai aisunga hanumiranga hingda sidai sida khong hamge haiduna sidagi isinga soi poni litu macham thadare yare ka kaidana o lai lei boire sidi amana ama hai tonori ni marak aduda bogel gi makhong phakhre haiduna lepamba jaga adudagi khanghoduna angangba machugi ifutama bung longna ipong karai aduga angangba machu khara biri tholam laga tumina leikri madu ubuda maya amuk hen kiaduna masidi mawong amani maiba tan daba yararoi maibra maibira karon kauna ba tokho pukhi si kai mo ma tawre hairak padaki bogel su aduna phagadaba male haiduna maiba ama kauna bagi damakta sem saki mahagi choli bu fruit phiron singado hongdukna ba yamna kan honari likai gi mi singsu pukri da tawkhiba thabak singado amana amaga wari sandokna ba degi likai da pungsa chat khre
ꯁꯣꯝꯗ ꯅꯥꯀꯜ ꯑꯃꯗꯅ ꯑꯃꯥꯏꯕ ꯊꯥꯡꯖꯨꯝꯕꯒꯤ ꯃꯌꯨꯝꯗ ꯃꯤꯅꯥꯛꯁꯤꯕꯨ ꯍꯥꯟꯅ ꯂꯥꯌꯦꯡꯈꯤꯕ ꯑꯃꯥꯏꯕꯗꯣ ꯂꯥꯛꯂꯤ ꯑꯃꯥꯏꯕ ꯑꯗꯨꯅ ꯂꯥꯛꯂꯒ ꯊꯥꯡꯖꯨꯝꯕꯒꯤ ꯃꯌꯨꯝꯒꯤ ꯁꯨꯃꯥꯡꯗ ꯂꯦꯞꯂꯒ ꯀꯟꯅ ꯀꯟꯅ ꯑꯣꯖꯥ ꯊꯥꯡꯖꯨꯝꯕ ꯍꯥꯏꯗꯨꯅ ꯀꯧꯔꯤ ꯃꯇꯝ ꯑꯗꯨꯗ ꯊꯥꯡꯖꯨꯝꯕꯗꯣ ꯇꯞꯅ ꯊꯣꯛꯂꯛꯏ ꯑꯗꯨꯒ ꯑꯣꯖꯥ ꯀꯗꯣꯝꯗꯒꯤꯅꯣ ꯏꯊꯥ ꯊꯥꯖꯗꯅ ꯆꯪꯕꯤꯔꯛꯑꯣ ꯑꯁꯨꯝꯅ ꯍꯥꯏꯔꯒ ꯊꯥꯡꯖꯨꯝꯕꯅ ꯃꯤꯅꯥꯛꯁꯤꯕꯨ ꯂꯥꯌꯦꯡꯈꯤꯕ ꯑꯃꯥꯏꯕ ꯑꯗꯨꯕꯨ ꯀꯧꯁꯜꯂꯤ ꯃꯥꯡꯒꯣꯜꯗ ꯄꯨꯟꯅ ꯐꯝꯃꯤꯟꯅꯔꯕ ꯃꯇꯨꯡꯗ ꯀꯔꯤꯅꯣ ꯑꯣꯖꯥꯅ ꯑꯩꯒꯤ ꯑꯁꯤꯗ ꯏꯊꯥ ꯊꯥꯖꯗꯅ ꯂꯥꯛꯂꯤꯕ ꯑꯁꯤꯕꯨ ꯀꯔꯤ ꯊꯧꯒꯤꯅꯣꯅꯦ ꯑꯗꯨꯝꯅ ꯍꯥꯏꯔꯛꯄꯗ ꯂꯥꯛꯂꯤꯕ ꯑꯃꯥꯏꯕ ꯑꯗꯨꯅ ꯊꯥꯡꯖꯨꯝꯕꯗ ꯃꯍꯥꯛꯅ ꯎꯈꯤꯕ ꯄꯨꯝꯅꯃꯛ ꯇꯝꯃꯤ ꯃꯗꯨ ꯄꯨꯝꯅꯃꯛ ꯇꯝꯂꯕꯗ ꯊꯥꯡꯖꯨꯝꯕꯅ ꯃꯤꯅꯥꯛꯁꯤ ꯑꯃꯗꯤ ꯇꯤꯂꯣꯇꯃꯥ ꯌꯥꯏꯐꯕꯤ ꯃꯈꯣꯏ ꯑꯍꯨꯝꯗ ꯐꯠꯇꯕ ꯊꯕꯛ ꯆꯠꯊꯔꯝꯕ ꯃꯈꯣꯏꯒꯤ ꯑꯉꯥꯡꯁꯤꯡꯕꯨ ꯃꯥꯡꯍꯟꯈꯤꯕ ꯃꯈꯣꯏꯕꯨ ꯑꯍꯤꯡ ꯆꯨꯞꯄ ꯑꯃ ꯅꯨꯃꯤꯠ ꯅꯤꯅꯤ ꯍꯨꯝꯅꯤ ꯆꯪꯅ ꯑꯣꯠ ꯅꯩꯈꯤꯕ ꯂꯥꯛꯅꯕ ꯌꯥꯝꯅ ꯍꯩꯕ ꯑꯃꯥꯏꯕꯗꯨ ꯕꯣꯒꯦꯜꯁꯤ ꯑꯣꯏꯔꯦ ꯑꯩꯗꯤ ꯃꯥꯅ ꯇꯧꯔꯝꯒꯅꯤ ꯍꯥꯏꯕꯁꯤꯗꯤ ꯃꯪꯗ ꯐꯥꯎꯕ ꯃꯪꯗꯨꯗꯤ ꯋꯥꯐꯝ ꯑꯗꯨ ꯇꯥꯕꯗ ꯃꯤꯅꯥꯛꯁꯤꯒꯤ ꯂꯥꯌꯦꯡꯂꯝꯕ ꯑꯃꯥꯏꯕ ꯑꯗꯨꯅ ꯑꯣꯖꯥ ꯑꯗꯨꯕꯨ ꯋꯥꯐꯝ ꯑꯁꯤ ꯀꯔꯤ ꯃꯔꯝꯒꯤꯗꯃꯛꯇ ꯃꯍꯥꯛꯅ ꯑꯗꯨꯝꯕ ꯇꯧꯔꯤꯕꯅꯣ ꯍꯥꯏꯕꯗꯨ ꯈꯪꯗꯣꯛꯇꯕ ꯌꯥꯗꯕꯅꯤ ꯑꯣꯖꯥ ꯀꯔꯤꯒꯤ ꯑꯣꯏꯅꯤꯒꯅꯦ ꯃꯥꯅ ꯂꯩꯀꯥꯏ ꯑꯁꯤꯗ ꯂꯩꯔꯤꯕ ꯃꯤꯔꯣꯟꯕꯤꯁꯤꯡ ꯃꯥꯒꯤ ꯅꯨꯄꯤꯗꯨ ꯃꯤꯔꯣꯟꯗ꯭ꯔꯦ ꯍꯥꯏꯗꯅ ꯃꯥꯅ ꯀꯜꯂꯛꯄꯗꯒꯤ ꯃꯥꯡꯍꯟ ꯇꯥꯛꯍꯜꯂꯤꯕꯅꯤꯗꯅ ꯀꯔꯤꯒꯤꯗꯤ ꯑꯣꯏꯔꯨꯅꯤ ꯑꯐꯕ ꯃꯤ ꯅꯠꯇꯦꯅꯦ ꯃꯗꯣ ꯃꯥꯒꯤ ꯃꯆꯥꯅꯨꯄꯤ ꯑꯗꯨꯗ ꯇꯧꯔꯤꯕ ꯊꯕꯛ ꯑꯗꯨ ꯆꯞ ꯆꯥꯔꯕꯅꯤ ꯍꯧꯖꯤꯛꯇꯤ ꯑꯉꯥꯡ ꯑꯗꯨꯅ ꯃꯈꯣꯏ ꯑꯅꯤꯁꯨ ꯈꯔ ꯂꯩꯔꯒ ꯑꯗꯨꯃꯛ ꯍꯥꯠꯇꯣꯛꯆꯈ꯭ꯔꯗꯕꯅꯤ ꯑꯗꯨꯒ ꯑꯉꯥꯡ ꯑꯗꯨꯁꯨ ꯁꯤꯐꯝ ꯅꯥꯐꯝ ꯈꯪꯗꯅ ꯑꯗꯨꯃꯛ ꯁꯤꯈ꯭ꯔꯒꯗꯕꯅꯤ ꯑꯗꯨ ꯅꯠꯇ꯭ꯔꯣ ꯃꯍꯥꯛꯅ ꯄꯥꯝꯂꯤꯕꯗꯨꯕꯨ ꯑꯣꯖꯥꯒꯤ ꯋꯥꯈꯜꯂꯣꯟꯗꯨ ꯌꯥꯝꯕꯨꯗꯤ ꯐꯖꯩ ꯑꯗꯨꯕꯨ ꯀꯔꯤꯅꯣ ꯑꯃꯗꯤ ꯃꯅꯨꯡꯗ ꯑꯔꯣꯠꯄ ꯑꯃꯗꯤ ꯂꯩꯕ ꯃꯥꯜꯂꯤ ꯀꯔꯤ ꯑꯔꯣꯠꯄ ꯅꯪꯅ ꯈꯪꯕꯗꯨꯁꯨ ꯍꯥꯏꯌꯨꯅꯦ ꯑꯣꯖꯥ ꯑꯗꯨꯗꯤ ꯑꯇꯩ ꯅꯠꯆꯗꯦ ꯂꯩꯀꯥꯏ ꯈꯨꯜ ꯑꯁꯤꯗ ꯂꯩꯃꯤꯟꯅꯔꯤꯕ ꯃꯧ ꯑꯍꯨꯝꯕꯨ ꯑꯇꯝꯅꯅ ꯈꯟꯗꯣꯛꯂꯒ ꯃꯥꯅ ꯑꯁꯤꯒꯨꯝꯕ ꯊꯕꯛ ꯑꯃ ꯆꯠꯊꯔꯤꯕꯁꯤ ꯀꯔꯤꯒꯨꯝꯕ ꯑꯃ ꯂꯩꯔꯝꯒꯗꯕ ꯃꯥꯜꯂꯤ ꯂꯩꯀꯥꯏ ꯑꯁꯤꯗ ꯂꯩꯔꯤꯕ ꯃꯤꯔꯣꯟꯕꯤꯁꯤꯡ ꯀꯅꯥꯃꯠꯇ ꯀꯔꯤꯝꯇ ꯇꯧꯗꯦ ꯃꯈꯣꯏꯒꯤ ꯃꯁꯥꯗ ꯑꯁꯤꯒꯨꯝꯕ ꯀꯤꯅꯤꯡꯉꯥꯏ ꯑꯣꯏꯕ ꯊꯧꯗꯣꯛ ꯑꯁꯤ ꯊꯣꯛꯄꯗꯤ ꯂꯥꯏꯈ꯭ꯔꯗꯅ ꯁꯥꯍꯨꯝ ꯐꯥꯎꯕ ꯐꯪꯈꯤꯗꯕꯅꯤ ꯑꯗꯨꯒ ꯃꯤꯅꯥꯛꯁꯤ ꯇꯤꯂꯣꯇꯃꯥ ꯑꯃꯗꯤ ꯌꯥꯏꯐꯕꯤ ꯃꯈꯣꯏ ꯑꯍꯨꯝꯗꯗꯤ ꯂꯛꯅꯕ ꯌꯥꯕ ꯂꯛꯅꯔꯒ ꯃꯈꯣꯏꯒꯤ ꯃꯆꯥꯁꯤꯡꯕꯨꯁꯨ ꯁꯦꯠꯇꯨꯅ ꯄꯨꯈ꯭ꯔꯤꯕꯅꯤ ꯑꯗꯨꯅ ꯃꯅꯨꯡꯗ ꯀꯔꯤꯒꯨꯝꯕ ꯋꯥꯐꯝ ꯑꯃꯗꯤ ꯂꯩꯔꯝꯒꯅꯤ ꯀꯔꯤ ꯃꯔꯝꯒꯤꯅꯣ ꯍꯥꯏꯕꯗꯨ ꯑꯃꯨꯛꯇꯪ ꯈꯪꯗꯣꯛꯄꯅ ꯆꯨꯝꯃꯣꯏꯗ꯭ꯔꯅꯦ ꯑꯣꯖꯥ ꯆꯨꯝꯃꯤꯍꯦ ꯅꯪꯅ ꯍꯥꯏꯕ ꯑꯗꯨꯕꯨ ꯑꯩꯗꯤ ꯃꯗꯨ ꯑꯐꯕꯒꯤ ꯃꯔꯝꯗꯗꯤ ꯃꯥꯟꯗꯦ ꯃꯥꯅ ꯀꯔꯤ ꯃꯔꯝꯒꯤꯗꯃꯛꯇ ꯃꯈꯣꯏ ꯑꯍꯨꯝꯗ ꯇꯧꯔꯤꯕꯅꯣ ꯍꯥꯏꯕꯁꯤ ꯑꯩꯅ ꯁꯨꯝ ꯈꯟꯕꯗ ꯃꯍꯥꯛꯀꯤ ꯃꯍꯩ ꯆꯥꯡ ꯌꯦꯡꯅꯤꯡꯕꯗꯒꯤ ꯃꯥꯜꯂꯤ ꯐꯔꯦ ꯑꯗꯨꯕꯨ ꯃꯥꯒꯤ ꯃꯅꯥꯛꯇ ꯆꯠꯂꯒ ꯀꯔꯤ ꯃꯔꯝꯒꯤ ꯑꯗꯨꯝꯕ ꯇꯧꯔꯤꯕꯅꯣ ꯍꯥꯏꯕꯗꯨ ꯍꯪꯗꯣꯛꯅꯅꯕ ꯇꯧꯁꯤ ꯍꯥꯏꯈꯣꯅꯦꯍꯦ ꯍꯥꯏꯅꯔꯤꯉꯩꯁꯤꯗ ꯕꯣꯒꯦꯜꯗꯤ ꯑꯩꯈꯣꯏ ꯁꯣꯝꯗꯕꯨ ꯂꯥꯛꯂꯦꯅꯦ ꯀꯅꯥꯅꯣ ꯅꯨꯄꯥ ꯈꯔꯁꯨ ꯌꯥꯎꯔꯛꯂꯤ ꯍꯩ ꯅꯪꯅ ꯍꯧꯗꯣꯛꯂꯤꯕ ꯋꯥꯐꯝ ꯑꯗꯨ ꯍꯧꯖꯤꯛ ꯄꯟꯕꯗꯤ ꯌꯥꯔꯣꯏꯀꯣ ꯀꯣꯟꯅ ꯇꯞꯅ ꯃꯥꯒ ꯑꯩꯈꯣꯏꯒꯇꯪ ꯇꯧꯔꯒ ꯇꯥꯟꯅꯁꯤ ꯀꯩꯗꯧꯔꯦ ꯅꯈꯣꯏ ꯃꯌꯥꯝ ꯍꯧꯅꯔꯒ ꯑꯩꯒꯤ ꯑꯁꯤꯗ ꯂꯥꯛꯂꯤꯕꯕꯣ ꯑꯣꯖꯥꯁꯨ ꯂꯩꯕꯤꯔꯝꯃꯤ ꯍꯣꯏ ꯏꯕꯨꯡꯉꯣ ꯑꯩ ꯑꯣꯖꯥꯒ ꯀꯔꯤꯅꯣ ꯋꯥꯐꯝ ꯑꯃꯇꯪ ꯇꯥꯟꯅꯖꯔꯝꯂꯤꯕꯅꯤ ꯑꯣꯖꯥ ꯊꯥꯡꯖꯨꯝꯕ ꯑꯩ ꯈꯨꯔꯨꯝꯖꯔꯤ ꯌꯥꯔꯦ ꯀꯩꯗꯧꯔꯦ ꯕꯣꯒꯦꯜ ꯅꯈꯣꯏ ꯃꯌꯥꯝ ꯂꯥꯛꯄꯕꯣ ꯑꯣꯖꯥ ꯑꯇꯩ ꯅꯠꯆꯗꯦ ꯑꯩꯈꯣꯏꯒꯤ ꯄꯨꯈ꯭ꯔꯤ ꯑꯃ ꯂꯩꯖꯕꯗꯨ ꯃꯗꯨꯏꯗꯨꯗ ꯑꯩꯁꯤ ꯉꯔꯥꯡ ꯀꯔꯤꯒꯨꯝꯕ ꯈꯔ ꯊꯦꯡꯅꯖꯕꯗꯒꯤ ꯑꯩꯁꯤ ꯄꯨꯈ꯭ꯔꯤ ꯑꯗꯨꯒꯤ ꯃꯅꯨꯡꯗ ꯀꯔꯤ ꯂꯩꯕꯖꯥꯠꯅꯣ ꯍꯥꯏꯕꯗꯨ ꯈꯪꯗꯣꯛꯀꯦ ꯍꯥꯏꯗꯅ ꯑꯩꯁꯤ ꯊꯤꯔꯨꯕꯅꯤ ꯑꯗꯨꯗ ꯑꯗꯨꯝꯅ ꯍꯥꯏꯔꯛꯄꯗ ꯂꯥꯛꯃꯤꯟꯅꯔꯤꯕꯁꯤꯡꯅ ꯀꯩꯅꯣꯅꯦ ꯕꯣꯒꯦꯜ ꯅꯪꯕꯨ ꯕꯥꯇꯤꯟ ꯇꯥꯈꯤꯕꯒꯤ ꯊꯤꯕꯅꯤ ꯍꯥꯏꯕꯗꯥꯏꯅꯦ ꯃꯐꯝ ꯑꯗꯨꯗ ꯕꯣꯒꯦꯜꯅ ꯕꯥꯇꯤꯟ ꯇꯥꯈꯤꯕꯅꯤ ꯑꯗꯨꯗꯒꯤ ꯊꯤꯕꯗꯒꯤ ꯊꯣꯛꯈꯤꯕꯅꯤ ꯃꯃꯩ ꯃꯀꯣꯛ ꯁꯝꯅꯗ꯭ꯔꯕ ꯋꯥꯐꯝ ꯑꯗꯨꯗ ꯊꯥꯡꯖꯨꯝꯕꯅ ꯀꯩꯗꯧꯔꯕ ꯀꯔꯤꯅꯣ ꯋꯥꯔꯤꯗꯣ ꯃꯌꯦꯛ ꯁꯦꯡꯅ ꯍꯥꯏꯌꯨꯅꯦ ꯀꯔꯤꯅꯣ ꯆꯅꯩ ꯐꯨꯅꯩꯅꯔꯒ ꯆꯠꯄꯒꯨꯝꯅ ꯇꯧꯋꯤꯗ ꯅꯈꯣꯏꯒꯤ ꯋꯥꯔꯤꯗꯣ ꯋꯥꯐꯝ ꯑꯗꯨꯗ ꯂꯥꯛꯂꯤꯕꯁꯤꯡ ꯑꯗꯨꯅ ꯑꯣꯖꯥ ꯕꯣꯒꯦꯜꯁꯤ ꯃꯤꯍꯨꯟ ꯊꯥꯍꯨꯟ ꯆꯦꯟꯈꯠꯈꯤꯕꯗꯒꯤ ꯆꯨꯔꯣꯟ ꯄꯥꯔꯣꯟ ꯄꯨꯂꯣꯟ ꯂꯣꯜꯂꯦ ꯃꯥꯒꯤ ꯕꯥꯇꯤꯜ ꯑꯃ ꯄꯨꯈ꯭ꯔꯤꯗ ꯇꯥꯈꯤꯕ ꯄꯨꯈ꯭ꯔꯤ ꯑꯗꯨꯗ ꯀꯨꯝꯂꯒ ꯊꯤꯔꯨꯕꯗ ꯑꯣꯖꯥ ꯃꯥꯒꯤ ꯃꯈꯣꯡ ꯑꯗꯨ ꯐꯥꯖꯤꯟꯈ꯭ꯔꯦ ꯃꯌꯥꯝ ꯆꯪꯗꯨꯅ ꯃꯥꯕꯨ ꯆꯤꯡꯈꯠꯅꯕ ꯍꯣꯠꯅꯔꯦ ꯑꯗꯨꯗꯒꯤꯗꯤ ꯊꯥꯗꯣꯛꯄꯤꯔꯛꯂꯦ ꯑꯗꯨꯒꯗꯤ ꯑꯣꯖꯥ ꯌꯦꯡꯕꯤꯌꯨ ꯃꯥꯒꯤ ꯃꯈꯣꯡꯗ ꯈꯨꯠꯁꯥꯀꯤ ꯃꯔꯝ 2 ꯇꯥꯔꯒ ꯂꯩꯔꯤꯕꯁꯤ ꯑꯗꯨꯗꯨꯒ ꯈꯪꯍꯧꯗꯅ ꯃꯥꯅ ꯂꯦꯞꯄꯝꯕ ꯖꯒꯥ ꯑꯗꯨꯗ ꯏꯒꯤ ꯏꯐꯨꯠ ꯐꯥꯎꯔꯛꯄꯒꯤ ꯋꯥꯅꯤꯁꯤ ꯑꯣꯖꯥ
पुख्रीदा अदुम तौरपा होय ओजा फरे फरे सुम तौर नकोय लाकमिनरिबसिंग नकोय हालमो अदुगा आई बोगेल गा वफम अमतंग सानरखिगे अदुमना हायरकपदा लाकलिबसिंगना अखोयगा पुना लाकमिनबनिना पुन्ना चमिनबा यादी नकोय मसिबु खंगदब्रो कनागुम्बा अमा पुख्रीदा तारबदी मखोयगी मरी मता हाना थेंगनबा यादी आंगांग पुख्रीदा तारबसु मामा हाना थेंगनबा फत्ते अदुननी आइना हारिबसि मादी अखोयगा पुन्ना लाई तला तलागा लाक्तबा याररोय नोयना खंगदबगी वानी लाइदी स्वाइदा फमलगा लेरे नकोय पुन्ना अमु हनमिनखिबा थोक्लबदी सेंगना हायरबदा बोगेदा तारिबा दशासे नकोय मथंग मथंग तारकदौरी मथंग मथंग तोंखिगदौरिबनी नकोयगी युम खंखिगदौरिबनी अदुना बोगेलदी सिदगी लाई होयरगा आइगा इबुंगो अमाइबा सिगा लोनना पुन्ना लाक्लगे अदुगा मयामसु मफमदुदा लेबिरमो अदुगा अहल लमन खरसु यहोनबिरमो लाई असि इसम समनो खोरंबा यारोइदोरी अदुमना हायरकपदा बोगेगा लाकमिनबा सिंग अदुसु हो यामना फरे ओजा हायदुना लोइनमक चटनाख्री चटख्रबा मतुंग बोगेल दोन सिंदुना हाय कदौबा बोगेल नन्ना ngarang kari thingnaba oza ngarang aigi chanupi laisangsi laina chinbar kainoma tawruba mal momong mahadaga si hektamak koilaw lorokpa numidang mangkhre haidun thiraga hektamak leiramdaba aduga jaga amada tasallaga hekta leiramba sahinga hinga che hektamak chaba tawi oza magi masada lai phattaba ba changbagum tawi masida sunutana oza माना ngarang अखोइदा ओफम मखा हाइखि ओफम मदुदी अतै अमत नति नुपी अमा तानरकलगा मथबाक सगाइदुना हाटखि नुपी अदुबु कना अमतना कनबिखिदि नुपी अदुना फन कना लाउरबसु कना अमतना ताबिखिदि अदुदुगा नुपी अदुबु हाटलिबा असिना मंगक जाउदबा उना साबा मितम अमना पुचंगसिलगा मदुदुदा हाटपनि मदुगी मतुंगदगिदि उकंग अदु पुख्री अमदा थादगिदुना पुख्री अदुदा मांखरे हारिबा पुख्री अदो अखोइगी नाक्ता लेबा पुख्री अदुगी मनुंगदगी उकंग अदु लोखटलगा मथौंग मंगम पांथोक्लबदी पुनमक फगनी अदन हाय मदु अइना तौनबगिदमक्ता पुख्री अदुगी मनुंगदा उकंग अदु थीबा कुमलुबनी मरदगी मथंग मथंग थोक्लिबसी ओफम पुनमक तारबदा थांगजुंबना अदु कुइरबा वफम मदरी कमदौना अंगांग अदुना खंगलिबा आंगांग अदुगी मसादा चंगलिबा थवाय अदुना करम मखलगी थवाय अदुना मुरुम मुरुम सोलकपदा मीनाक्षीबु लायेंखिबा अमाइबा अदुना ओजा कैदौबिरबगी हौखिबा मतमगी वारी अमा निंगसिंगबगुम्बा मा तौबिब्रा तौई ममांग मतमदा लाई सनरंबी नुपी अमा मयाम चंगदुना फुखी मदुगी मतुंग फावबा सुम लाई सनरकपा माबु फुबा यावखिबा मिसिंग मथंग मथंग हलकलबदा आमाइबा मयाम तानरगा नुपी अदुबु लोइसनखि नुपी अदुबु मयाम चंगदुना फुगदबसु माबु फुबदा यावखिबा मिसिंग मथंग मथंग मिसि चादना सिरकपदगी मागी मथक्तो कनामतरो वा ngang bangamखिदि नुपी अदुना निंखा तमना पालखिबनि मदुगी मतुंगदगिदि आमाइबा अखोइ मयाम अमा तानदना नुपी अदुबु लोइसनबगिदमक्ता उकंगी मितम अमा अखोइना साखि अदुगी मतुंगदा नुपी अदुबु अखोइ मयाम चंगदुना उकंगी मितम अदुदा थवाइ हापचलगा माबु लोइसनखिबनि नुपी अदुगी थवाइ मिरेलना उकंग अदुबु हारनबा तानरकलबदा उकंग अदुबु साबदा यावखिबा अखोइसु सोलकलनि हाइबा खंगबदगी अखोइ मयाम चंगदुना उकंग अदो लाइटिन कया खुरमदुना इसिंग मनुंग लंगथखिबनि अदुबु करिगुम्बा उकंग अदुना इसिंग मनुंगदगी अमुक काखलकलबदी उकंग अदो फत्तबा थवाइ मिरेल अमा चंगखिगदोरिबनि हाइबदी उकंग अदुदा चंगखिबा थवाइ मिरेल अदो हौजिकति यावद्रे अखोइ मयामना तानख्रे अदुबु उकंग अदुदा हौजिकसु कनागुम्बा अमगे थवाइ हेक्तम हापा यारिबनि अफबा हापगना अफबा थबक तौरी फत्तबा हापगना फत्तबा थबक तौरी अदुगा करिगुम्बा मथबक सगाइदुना हाट्रबा माइबी हाइरगे माइबी अदुना थिंगनखिबा थोक्लबदी महाना फत्तबा लाइटिन कया मदुगी उकंग अदुदा हापचिंदुना लेकाई खुल्लासिदा ओट नैबा हिंसागी थबक चथरकदौरिबनि मरम असे खंगबदगी अखोइना पुख्री अमदा फुमजिनखिबनि पुख्री असिदा लैरबदी कनामतना सोक्पा ngamlaroi पुख्री असे अरुब लाई अमना कोलिबनि मरम अदुना
ꯀꯅꯥꯃꯇ ꯁꯣꯛꯄ ꯉꯝꯂꯔꯣꯏ ꯑꯗꯨꯕꯨ ꯇꯧꯒꯗꯕꯗꯤ ꯅꯨꯄꯤ ꯑꯗꯨꯅ ꯀꯅꯥꯒꯨꯝꯕ ꯑꯃꯒꯤ ꯃꯄꯣꯛꯇ ꯄꯣꯛꯂꯕ ꯄꯨꯈ꯭ꯔꯤ ꯑꯗꯨꯒꯤ ꯃꯄꯨ ꯑꯣꯏꯔꯤꯕ ꯏꯃꯨꯡ ꯃꯅꯨꯡ ꯑꯃꯗ ꯄꯣꯛꯂꯕꯗꯤ ꯃꯍꯥꯛꯅ ꯎꯀꯪ ꯑꯗꯨꯗ ꯊꯋꯥꯏ ꯍꯥꯞꯄ ꯉꯝꯒꯅꯤ ꯑꯗꯨꯒ ꯎꯀꯪ ꯑꯗꯨꯁꯨ ꯄꯨꯈ꯭ꯔꯤꯗꯒꯤ ꯂꯧꯈꯠꯄ ꯉꯝꯒꯗꯧꯔꯤꯕꯅꯤ ꯑꯗꯣꯝꯅ ꯂꯧꯈꯠꯈ꯭ꯔꯕꯗꯤ ꯂꯩꯀꯥꯏ ꯈꯨꯜ ꯑꯁꯤ ꯂꯣꯏꯔꯦꯕꯣ ꯑꯩꯈꯣꯏꯅ ꯀꯔꯤꯃꯠꯇ ꯀꯟꯕ ꯉꯝꯂꯣꯏꯗꯧꯔꯤꯕꯅꯤ ꯋꯥꯐꯝ ꯑꯗꯨ ꯇꯥꯕꯗ ꯕꯣꯒꯦꯜꯅ ꯉꯔꯥꯡ ꯑꯩꯒꯤ ꯏꯆꯥ ꯂꯥꯏꯁꯪꯅ ꯑꯍꯤꯡ ꯃꯥꯡꯈ꯭ꯔꯤꯕ ꯑꯗꯨꯒ ꯃꯍꯥꯛꯀꯤ ꯃꯁꯥꯗꯨ ꯄꯨꯡꯆꯣꯠ ꯆꯣꯠꯄꯒꯤ ꯃꯑꯣꯡ ꯑꯩꯅ ꯎꯈꯤꯕꯗꯨ ꯍꯥꯏꯕꯗꯤ ꯃꯍꯥꯛꯅ ꯆꯣꯠꯅ ꯀꯥꯔꯛꯈꯤꯕꯒꯤ ꯃꯃꯤ ꯑꯃ ꯑꯩꯅ ꯇꯥꯈꯤ ꯃꯗꯣ ꯑꯩꯅ ꯏꯃꯨꯡꯗ ꯆꯣꯠꯄꯒꯤ ꯈꯣꯡꯒꯨꯜ ꯇꯥꯔꯤꯕꯁꯤ ꯀꯔꯤꯒꯤꯅꯣ ꯍꯥꯏꯗꯨꯅ ꯏꯊꯟꯗ ꯋꯥꯍꯪ ꯍꯪꯈꯤꯕꯅꯤ ꯑꯗꯨꯒ ꯑꯩꯈꯣꯏꯅ ꯃꯥꯡꯈ꯭ꯔꯦꯅ ꯊꯤꯔꯤꯕ ꯏꯆꯥ ꯂꯥꯏꯁꯪꯗꯨꯅ ꯐꯃꯨꯡꯗ ꯇꯨꯝꯂꯒ ꯂꯩꯔꯝꯕꯅꯤ ꯃꯁꯤꯅ ꯇꯥꯛꯅꯤꯡꯂꯤꯕꯗꯤ ꯃꯍꯥꯛꯅ ꯎꯀꯪ ꯑꯗꯣ ꯂꯧꯈꯠꯈ꯭ꯔꯦ ꯍꯥꯏꯕꯅꯤ ꯋꯥꯐꯝ ꯑꯗꯨ ꯇꯥꯕꯗ ꯊꯥꯡꯖꯨꯝꯕꯅ ꯀꯔꯤ ꯎꯀꯪ ꯑꯗꯨ ꯂꯧꯈꯠꯈ꯭ꯔꯕ ꯑꯗꯨꯗꯤ ꯀꯝꯗꯧꯒꯅꯤ ꯑꯣꯖꯥ ꯑꯩꯒꯤ ꯏꯆꯥ ꯂꯥꯏꯁꯪꯅ ꯉꯔꯥꯡ ꯑꯍꯤꯡ ꯂꯧꯈꯠꯄ ꯃꯥꯜꯂꯤ ꯃꯍꯥꯛꯅ ꯑꯩꯈꯣꯏꯅ ꯃꯥꯕꯨ ꯊꯤꯕ ꯆꯠꯂꯤꯉꯩꯗ ꯃꯍꯥꯛꯅ ꯑꯩꯈꯣꯏ ꯈꯪꯍꯟꯗꯅ ꯇꯨꯃꯤꯟꯅ ꯏꯃꯨꯡꯗ ꯆꯪꯈ꯭ꯔꯤ ꯃꯐꯤ ꯄꯨꯡꯆꯣꯠ ꯆꯣꯠꯂꯒ ꯑꯗꯨꯒ ꯃꯥꯅ ꯆꯪꯈꯤꯕ ꯃꯇꯨꯡꯗꯒꯤꯗꯤ ꯑꯩꯈꯣꯏꯅ ꯑꯃꯨꯛ ꯆꯪꯗꯨꯅ ꯃꯍꯥꯛꯄꯨ ꯊꯤꯔꯨꯕꯗ ꯐꯃꯨꯡꯗ ꯇꯨꯝꯂꯒ ꯂꯩꯔꯝꯕꯅꯤ ꯃꯍꯥꯛꯅ ꯃꯆꯨꯝ ꯑꯣꯔꯣꯔꯣ ꯇꯥꯕ ꯃꯈꯩ ꯆꯪꯈꯤ ꯍꯥꯏꯕꯁꯤ ꯏꯃꯨꯡꯗ ꯀꯅꯥꯒꯨꯝꯕ ꯑꯃ ꯃꯐꯤ ꯃꯔꯣꯟ ꯄꯨꯡꯆꯣꯠ ꯆꯣꯠꯂꯒ ꯆꯪꯈꯤꯕꯒꯤ ꯈꯣꯡꯒꯨꯜ ꯃꯃꯤ ꯃꯌꯥꯝ ꯑꯃ ꯇꯥꯔꯝꯃꯤ ꯃꯗꯣ ꯃꯥ ꯅꯠꯇꯅ ꯀꯅꯥꯁꯨ ꯑꯣꯏꯔꯣꯏ ꯑꯗꯨꯅ ꯃꯥꯅ ꯁꯣꯏꯗꯅꯃꯛꯀꯤ ꯄꯨꯈ꯭ꯔꯤ ꯑꯗꯨꯗ ꯂꯨꯞꯂꯒ ꯁꯣꯏꯗꯅꯃꯛꯀꯤ ꯎꯀꯪ ꯑꯗꯣ ꯆꯤꯡꯈꯠꯂꯝꯂꯒꯅꯤ ꯑꯗꯨꯒ ꯃꯍꯥꯛꯅ ꯊꯋꯥꯏ ꯍꯥꯞꯂꯝꯂꯒꯅꯤ ꯋꯥꯐꯝ ꯑꯗꯨ ꯇꯥꯕꯗ ꯊꯥꯡꯖꯨꯝꯕ ꯀꯝꯗꯧꯅꯤ ꯑꯗꯨꯗꯤ ꯍꯥꯏ ꯑꯗꯨꯒ ꯅꯪꯅ ꯀꯩꯗꯧꯕꯒꯤꯅꯣꯕ ꯂꯩꯀꯥꯏ ꯑꯁꯤꯗ ꯂꯩꯔꯤꯕ ꯃꯧ ꯅꯍꯥ ꯑꯍꯨꯝꯒꯤ ꯃꯁꯥꯗ ꯂꯩꯔꯤꯕ ꯃꯆꯥꯁꯤꯡ ꯑꯗꯨꯕꯨ ꯅꯪꯅ ꯃꯥꯡꯍꯜꯂꯤꯗꯨꯕꯣ ꯃꯗꯨꯒꯤ ꯀꯥꯟꯅꯕꯅ ꯀꯔꯤꯅꯣ ꯑꯗꯨꯝꯅ ꯍꯪꯂꯛꯄꯗ ꯕꯣꯒꯦꯜꯅ ꯋꯥꯐꯝ ꯑꯁꯤ ꯀꯝꯗꯧꯅ ꯈꯪꯂꯤꯕꯅꯣ ꯍꯥꯏꯗꯨꯅ ꯍꯪꯂꯛꯄꯗ ꯊꯥꯡꯖꯨꯝꯕꯅ ꯃꯈꯣꯏ ꯂꯣꯏꯅꯃꯛ ꯑꯩꯅ ꯂꯩꯇꯥꯏꯅꯈꯤꯕꯅꯤ ꯑꯗꯨꯕꯨ ꯀꯟꯕꯗꯤ ꯑꯃꯠꯇ ꯉꯝꯈꯤꯗ꯭ꯔꯦ ꯑꯗꯨꯝꯅ ꯍꯥꯏꯔꯛꯄꯗ ꯕꯣꯒꯦꯜꯅ ꯃꯗꯣ ꯌꯥꯝꯅ ꯐꯔꯕꯅꯤ ꯑꯣꯖꯥ ꯑꯃꯠꯇ ꯀꯜꯂꯣꯏꯗꯕꯅꯤ ꯇꯧꯔꯤꯕꯁꯤꯡ ꯑꯁꯤꯒꯤ ꯍꯧꯔꯛꯐꯝꯗꯤ ꯃꯈꯣꯏꯅꯅꯤ ꯃꯈꯣꯏꯗꯤ ꯌꯥꯝꯅ ꯐꯠꯇꯕ ꯃꯤꯁꯤꯡ ꯉꯥꯛꯇꯅꯤ ꯑꯣꯖꯥ ꯑꯗꯨꯝꯅ ꯍꯥꯏꯔꯛꯄꯗ ꯊꯥꯡꯖꯨꯝꯕ ꯑꯃꯗꯤ ꯃꯤꯅꯥꯛꯁꯤꯕꯨ ꯂꯥꯌꯦꯡꯈꯤꯕ ꯃꯥꯏꯕ ꯑꯗꯨꯅ ꯍꯥꯏ ꯋꯥꯔꯤꯗꯨ ꯂꯤꯌꯨꯅꯦ ꯑꯩꯈꯣꯏꯗ ꯑꯗꯨꯝꯅ ꯍꯥꯏꯔꯛꯄꯗ ꯕꯣꯒꯦꯜꯅ ꯋꯥꯔꯤ ꯑꯗꯨ ꯂꯤꯕ ꯍꯧꯔꯛꯏ ꯃꯈꯣꯏ ꯃꯤꯅꯥꯛꯁꯤ ꯇꯤꯂꯣꯠꯇꯃꯥ ꯑꯃꯗꯤ ꯌꯥꯏꯐꯕꯤ ꯃꯈꯣꯏ ꯑꯍꯨꯝꯒ ꯇꯧꯔꯒ ꯃꯈꯣꯏ ꯑꯩꯒꯤ ꯅꯨꯄꯤ ꯆꯅꯨꯒ ꯃꯔꯨꯞ ꯑꯃ ꯇꯧꯃꯤꯟꯅꯈꯤ ꯑꯗꯨꯒ ꯃꯔꯨꯞ ꯑꯗꯨꯒꯤ ꯃꯇꯥꯡꯗ ꯅꯨꯡꯉꯥꯏꯅꯗꯕ ꯈꯔ ꯂꯩ ꯂꯣꯟ ꯂꯧꯊꯣꯛ ꯂꯧꯁꯤꯟꯒꯤ ꯃꯇꯥꯡꯗ ꯑꯩꯒꯤ ꯅꯨꯄꯤꯅꯁꯨ ꯍꯥꯏꯗꯣꯛꯄ ꯈꯔ ꯂꯩꯈ꯭ꯔꯤ ꯃꯔꯝ ꯑꯗꯨꯅ ꯃꯈꯣꯏ ꯑꯍꯨꯝꯅ ꯌꯥꯝꯅ ꯁꯥꯎꯈꯤ ꯃꯔꯝ ꯑꯗꯨꯅ ꯑꯩꯒꯤ ꯅꯨꯄꯤ ꯆꯅꯨꯗ ꯀꯝꯗꯧꯅ ꯂꯃꯟ ꯈꯨꯝꯒꯗꯒꯦ ꯍꯥꯏꯗꯨꯅ ꯃꯈꯣꯏꯅ ꯁꯤꯟꯅꯕ ꯍꯧꯔꯛꯈꯤ ꯃꯁꯤꯗꯒꯤꯗꯤ ꯑꯩꯒꯤ ꯅꯨꯄꯤꯗ ꯃꯈꯣꯏꯅ ꯀꯔꯤ ꯂꯃꯟ ꯈꯨꯝꯒꯗꯒꯦ ꯑꯁꯨꯝ ꯈꯜꯂꯛꯄꯗ ꯃꯥꯏꯕꯤ ꯑꯃ ꯇꯥꯟꯅꯔꯒ ꯑꯩꯒꯤ ꯅꯨꯄꯤꯒꯤ ꯑꯍꯥꯟꯕ ꯐꯪꯖꯒꯗꯕ ꯑꯉꯥꯡ ꯑꯗꯣ ꯃꯥꯡꯍꯟꯈꯤ ꯑꯁꯨꯝꯅ ꯇꯤꯂꯣꯠꯇꯃꯥ ꯌꯥꯏꯐꯕꯤ ꯑꯃꯗꯤ ꯃꯤꯅꯥꯛꯁꯤ ꯃꯈꯣꯏ ꯑꯍꯨꯝꯅ ꯑꯃꯥꯏꯕꯤ ꯊꯥꯔꯤꯛ ꯎꯅꯈꯤꯕꯒꯤ ꯃꯇꯥꯡ ꯋꯥꯔꯤ ꯂꯤꯕ ꯍꯧꯔꯛꯈꯤ ꯃꯇꯝꯁꯦ ꯅꯨꯃꯤꯗꯥꯡ ꯋꯥꯏꯔꯝꯒꯤ ꯃꯇꯝꯅꯤ ꯃꯤꯅꯥꯛꯁꯤ ꯇꯤꯂꯣꯠꯇꯃꯥ ꯑꯃꯗꯤ ꯌꯥꯏꯐꯕꯤ ꯃꯈꯣꯏ ꯑꯍꯨꯝ ꯍꯧꯅꯔꯗꯨꯅ ꯑꯃꯥꯏꯕꯤ ꯊꯥꯔꯤꯛꯀꯤ ꯃꯌꯨꯝꯗ ꯄꯔꯞ ꯄꯔꯞ ꯂꯥꯛꯂꯤ ꯑꯃꯥꯏꯕꯤ ꯊꯥꯔꯤꯛꯀꯤ ꯃꯌꯨꯝ ꯌꯧꯔꯛꯂꯕꯗ ꯑꯃꯥꯏꯕꯤ ꯊꯥꯔꯤꯛꯇꯣ ꯂꯥꯏ ꯑꯃ ꯈꯨꯔꯨꯝꯂꯒ ꯂꯩꯔꯝꯃꯤ ꯃꯇꯝ ꯑꯗꯨꯗ ꯃꯈꯣꯏ ꯑꯍꯨꯝꯅ ꯑꯃꯥꯏꯕꯤ ꯊꯥꯔꯤꯛꯅ ꯂꯥꯏ ꯈꯨꯔꯨꯝꯂꯤꯕ ꯑꯗꯨꯗ ꯌꯦꯠꯇꯕꯤꯗ ꯉꯥꯏꯍꯥꯛ ꯃꯈꯣꯏ ꯑꯍꯨꯝ ꯂꯦꯞꯂꯒ ꯊꯥꯔꯤꯛꯅ ꯇꯧꯔꯤꯕꯗꯣ ꯑꯁꯨꯝ ꯌꯦꯡꯗꯨꯅ ꯂꯩꯔꯤ ꯃꯇꯝ ꯑꯗꯨꯗ ꯊꯥꯔꯤꯛꯅ ꯀꯅꯥꯒꯨꯝꯕ ꯈꯔ ꯂꯥꯛꯑꯦ ꯍꯥꯏꯕꯒꯤ ꯁꯥꯎꯍꯨꯝ ꯐꯪꯂꯗꯨꯅ ꯃꯃꯥꯏ ꯂꯩꯊꯣꯔꯛꯏ ꯑꯃꯥꯏꯕꯤ ꯊꯥꯔꯤꯛ ꯌꯥꯝꯅ ꯍꯟꯅꯨꯔꯕ ꯃꯥꯏꯕꯤ ꯍꯟꯅꯨꯕꯤ ꯑꯃꯅꯤ ꯑꯗꯨꯕꯨ ꯐꯠꯇꯕꯒꯤ ꯃꯔꯝꯗꯗꯤ ꯃꯉꯣꯟꯗꯒꯤ ꯍꯦꯟꯅ ꯍꯩꯕ ꯂꯩꯇꯦ ꯃꯔꯝ ꯑꯗꯨꯅ ꯃꯍꯥꯛꯄꯨ ꯎꯅꯕ ꯂꯥꯛꯂꯤꯕꯅꯤ ꯑꯃꯥꯏꯕꯤ ꯊꯥꯔꯤꯛꯅ ꯃꯈꯣꯏ ꯑꯍꯨꯝꯗ ꯌꯦꯡꯂꯛꯂꯒ ꯌꯥꯝꯅ ꯍꯩꯅꯗꯕ ꯃꯤꯅꯣꯛ ꯑꯃ ꯅꯣꯛꯂꯛꯂꯤ ꯋꯥꯔꯤ ꯑꯁꯤꯒꯤ 19 ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ